ꯉꯔꯥꯡ ꯂꯩꯃꯌꯥꯏ ꯂꯩꯃꯇꯣꯟꯅ ꯏꯔꯩꯅꯨꯗ ꯍꯥꯏꯔꯝꯕ ꯋꯥꯐꯝ ꯈꯨꯗꯤꯡ ꯏꯔꯩꯅꯨꯅ ꯀꯅꯥꯗꯁꯨ ꯇꯝꯊꯣꯛꯄꯤꯗꯦ꯫ ꯇꯝꯊꯣꯛꯅꯤꯡꯉꯥꯏ ꯃꯔꯝꯁꯨ ꯂꯩꯇꯦ꯫ ꯃꯔꯝꯗꯤ ꯃꯥꯅ ꯈꯣꯏꯔꯤ ꯉꯥꯛꯄꯕꯨ ꯃꯄꯨꯔꯣꯏꯕ ꯑꯣꯏꯒꯦ ꯈꯟꯗꯦ, ꯁꯨꯛꯅꯨꯡ ꯅꯨꯡꯁꯤꯗꯦ, ꯍꯟꯅ ꯐꯥꯎꯕ ꯌꯦꯡꯅꯤꯡꯗꯦ꯫ ꯑꯗꯨꯅ ꯃꯔꯝ ꯑꯣꯏꯗꯨꯅ ꯇꯝꯂꯣꯏ ꯍꯥꯏꯅ ꯇꯝꯗꯕꯅꯤ꯫ ꯂꯩꯃꯌꯥꯏꯒ ꯂꯩꯃꯇꯣꯟꯒꯗꯤ ꯀꯣꯟꯅꯊꯪ ꯊꯤꯔꯦꯟꯈꯩ ꯆꯩꯈꯩ ꯆꯩꯊꯣꯛꯂꯨꯔꯒ ꯑꯃꯨꯛꯁꯨ ꯀꯤꯖꯔꯛꯄꯅ ꯀꯔꯤꯒꯨꯝꯕ ꯈꯣꯏꯔꯤ ꯉꯥꯛꯄꯗ ꯏꯔꯩꯅꯨꯅ ꯇꯝꯊꯣꯛꯈ꯭ꯔꯕꯗꯤ ꯁꯣꯏꯔꯔꯣꯏ, ꯃꯈꯣꯏ ꯑꯅꯤꯗꯤ ꯀꯣꯅꯨꯡ ꯑꯁꯤꯗꯒꯤ ꯃꯄꯨꯔꯣꯏꯕꯅ ꯇꯥꯟꯊꯣꯛꯄꯤꯔꯛꯄ꯫ ꯃꯗꯨꯇ ꯈꯟꯕꯗ ꯑꯍꯤꯡꯒ ꯇꯨꯝꯈꯤꯗ꯭ꯔꯕꯅꯤ ꯂꯩꯃꯌꯥꯏꯁꯨ ꯂꯩꯃꯇꯣꯟꯁꯨ꯫ ꯃꯄꯨꯔꯣꯏꯕꯒꯤ ꯃꯆꯤꯡꯗꯤ ꯃꯨꯟꯅ ꯈꯪꯕꯅꯤ ꯃꯈꯣꯏꯁꯨ꯫ ꯑꯗꯨꯒꯤꯁꯨ ꯃꯊꯛꯇ ꯍꯧꯖꯤꯛꯇꯤ ꯃꯈꯣꯏ ꯑꯅꯤꯃꯛ ꯃꯄꯨꯔꯣꯏꯕꯅ ꯍꯟꯅ ꯐꯥꯎꯕ ꯌꯦꯡꯕꯤꯗ꯭ꯔꯕꯅꯤ꯫ ꯃꯤꯀꯨꯞꯁꯤꯗ ꯑꯃꯨꯛꯁꯨ ꯏꯔꯩꯅꯨꯗ ꯊꯤꯅ ꯆꯩꯔꯝꯃꯤ ꯍꯥꯏꯕꯒꯤ ꯄꯥꯎ ꯑꯗꯨ ꯇꯥꯔꯕꯗꯤ ꯀꯝꯗꯧꯅꯤ? ꯃꯔꯅꯥꯏ ꯃꯄꯥꯝꯗ ꯑꯗꯨꯝ ꯍꯟꯖꯈꯤꯕ ꯇꯥꯕꯅꯤ꯫ ꯀꯤꯈꯤꯕꯁꯤꯅ ꯀꯤꯈꯤꯕꯁꯤꯅ ꯃꯄꯨꯔꯣꯏꯕꯕꯨ ꯃꯈꯣꯏꯅ꯫ ꯅꯍꯥꯟ ꯃꯈꯩ ꯑꯣꯏꯔꯕꯗꯤ ꯂꯩꯃꯇꯣꯟ ꯃꯥꯅ ꯈꯔ ꯀꯦꯁꯤꯟꯅ, ꯈꯔ ꯇꯧꯁꯤꯟꯅ, ꯃꯔꯩ ꯈꯔ ꯀꯣꯟ ꯇꯧꯗꯨꯅ ꯊꯦꯝꯈꯤꯕꯗ ꯑꯗꯨꯝ ꯌꯥꯈ꯭ꯔꯒꯗꯕꯅꯤ꯫ ꯑꯗꯨꯕꯨ ꯍꯟꯗꯛ ꯃꯇꯥꯡꯁꯤꯗꯤ ꯃꯈꯣꯏ ꯎꯄꯥꯏ ꯁꯨꯡꯂꯩ ꯂꯩꯇꯦ꯫ ꯑꯗꯨꯅꯅꯤ ꯃꯈꯣꯏꯅ ꯑꯃꯨꯛ ꯈꯪꯀꯤ ꯀꯤꯔꯛꯂꯤꯕꯗꯨ꯫ ꯑꯗꯨꯅ ꯅꯣꯡ ꯍꯦꯛ ꯉꯥꯟꯕꯒ ꯂꯩꯃꯇꯣꯟꯗꯨ ꯏꯔꯩꯅꯨꯒꯤ ꯃꯅꯥꯛꯇ ꯆꯦꯜꯂꯛꯏ꯫ ꯂꯩꯃꯌꯥꯏꯗꯤ ꯌꯥꯎꯔꯛꯇꯦ꯫ ꯋꯥꯐꯝ ꯑꯗꯨꯕꯨꯗꯤ ꯂꯩꯃꯇꯣꯟ, ꯂꯩꯃꯌꯥꯏ ꯃꯈꯣꯏ ꯑꯅꯤ ꯈꯟꯅꯕ ꯌꯥꯕ ꯈꯟꯅꯔꯕ ꯃꯇꯨꯡ ꯏꯔꯩꯅꯨꯒꯤ ꯃꯅꯥꯛꯇ ꯂꯥꯛꯂꯤꯕꯅꯤ꯫ ꯈꯣꯟꯖꯦꯜꯒꯗꯨ ꯁꯤꯊ ꯁꯤꯟꯅꯗꯨꯅ, "ꯏꯅꯥꯎꯇꯣꯝꯕꯤ, ꯅꯆꯦꯝ ꯅꯪꯒꯤ ꯅꯅꯥꯛꯇ ꯂꯥꯛꯂꯤꯌꯦ꯫" "ꯀꯔꯤ ꯇꯧꯔꯕꯒꯦ ꯏꯆꯦꯝ ꯂꯩꯃꯇꯣꯟ? ꯑꯩꯕꯨ ꯉꯔꯥꯡ ꯑꯍꯤꯡꯁꯨ ꯁꯨꯡꯇꯨꯝ ꯇꯨꯝꯊꯕ ꯌꯥꯗꯦ꯫ ꯏꯁꯥꯁꯦ ꯅꯤꯡꯀꯣꯛ ꯅꯤꯡꯀꯣꯛ ꯂꯥꯎꯗꯨꯅ ꯃꯔꯩꯖꯔꯤꯕ꯫ ꯀꯔꯝ ꯍꯦꯛꯇ ꯍꯥꯏꯔꯁꯤꯒꯦ ꯑꯩꯕꯨ ꯃꯔꯝ ꯑꯁꯦ?" "ꯏꯆꯦꯝ ꯂꯩꯃꯇꯣꯟ, ꯅꯅꯥꯎꯗ ꯍꯦꯛꯇ ꯍꯥꯏꯕꯤꯌꯨ, ꯀꯩꯗꯧꯕꯤꯔꯕꯒꯦ?" ꯃꯃꯥꯏ ꯃꯃꯤꯠꯀꯗꯨ ꯁꯨꯛꯊ ꯁꯤꯟꯅꯔꯗꯨꯅ ꯂꯩꯃꯇꯣꯟꯗꯨ ꯏꯔꯩꯅꯨꯕꯨ ꯊꯦꯝꯂꯛꯏ꯫ "ꯏꯁꯦꯡ ꯁꯦꯡꯅ ꯍꯥꯏꯔꯕꯗ, ꯅꯆꯦꯝꯗꯤ ꯉꯔꯥꯡꯁꯦ ꯅꯨꯡꯉꯥꯏꯈꯤꯗꯕꯅ ꯅꯉꯣꯟꯗꯁꯨ ꯊꯤꯔꯦꯟꯈꯩ ꯆꯩꯊꯣꯛꯂꯨꯔꯒ, ꯀꯣꯟꯅꯊꯪꯗ ꯑꯃꯨꯛ ꯅꯨꯡꯉꯥꯏꯔꯛꯇ꯭ꯔꯗꯨꯅ ꯌꯦꯡꯉꯨ, ꯅꯪꯒꯤ ꯅꯅꯥꯛꯇ ꯅꯣꯡꯉꯥꯟꯕ ꯉꯥꯏꯕ ꯉꯝꯗꯅ ꯆꯦꯜꯂꯛꯂꯤꯕꯁꯤꯅꯤ꯫ ꯏꯆꯦꯝꯒꯤ ꯏꯅꯥꯎꯇꯣꯝꯕꯤ, ꯅꯪ ꯏꯆꯦꯝꯕꯨ ꯋꯥꯔꯧꯕ꯭ꯔꯥ? ꯋꯥꯔꯧꯒꯅꯨꯀꯣ꯫" ꯏꯔꯩꯅꯨ ꯅꯣꯛꯃꯤ ꯅꯣꯛꯃꯤ ꯇꯧꯔꯛꯏ꯫ "ꯏꯆꯦꯝ ꯂꯩꯃꯇꯣꯟ, ꯅꯅꯥꯎ ꯀꯩꯁꯨ ꯈꯟꯖꯗꯤꯌꯦ꯫ ꯀꯔꯤꯒꯤ ꯁꯥꯎꯗꯣꯏꯅꯣ ꯏꯆꯦꯝꯁꯤꯡꯗꯕꯣ? ꯑꯩ ꯀꯔꯤꯁꯨ ꯈꯟꯖꯗꯦꯗ꯫" "ꯍꯣꯏ, ꯑꯗꯨꯅꯦꯕ꯫ ꯑꯗꯨꯕꯨ ꯅꯪꯕꯨ ꯋꯥꯐꯝ ꯑꯁꯤ ꯂꯥꯏꯅꯤꯡꯊꯧꯗ ꯇꯝꯖꯔꯨꯔꯕ꯭ꯔꯣ?" ꯄꯥꯈꯠꯂꯤꯕꯗꯨ ꯏꯔꯩꯅꯨꯅ ꯂꯥꯏꯅ ꯎꯕ ꯐꯪꯏ꯫ ꯅꯣꯛꯅꯤꯡꯉꯤ ꯃꯇꯧꯗꯨ, ꯑꯗꯨꯕꯨ ꯏꯀꯥꯏꯈꯤꯅꯤ ꯈꯟ ꯅꯣꯛꯇꯦ꯫ "ꯇꯝꯖꯗꯤꯌꯦ ꯏꯆꯦꯝꯕꯨ, ꯀꯔꯤꯒꯤ ꯇꯝꯗꯣꯏꯅꯣ? ꯇꯝꯖꯔꯣꯏ ꯑꯩꯍꯥꯛ꯫ ꯂꯥꯏꯅꯤꯡꯊꯧꯗꯤ ꯉꯔꯥꯡꯗꯒꯤ ꯎꯅꯖꯗ꯭ꯔꯤꯗ꯫" ꯋꯥꯗꯨ ꯇꯥꯕꯗ ꯂꯩꯃꯇꯣꯟ ꯁꯣꯔ ꯑꯃ ꯋꯥꯏ ꯁꯪꯅ ꯍꯣꯟꯗꯣꯛꯏ, ꯑꯗꯨꯒ ꯃꯈꯥ ꯇꯥꯔꯛꯏ꯫ "ꯌꯦꯡꯉꯨ, ꯅꯪꯁꯨ ꯅꯪꯒꯤ ꯅꯄꯨꯔꯣꯏꯕꯕꯨ ꯂꯝꯂꯥꯟꯕꯤ ꯅꯨꯄꯤ ꯑꯃꯅ ꯑꯣꯏꯈ꯭ꯔꯅꯤ ꯍꯥꯏꯔꯕꯗꯤ ꯅꯪꯁꯨ ꯅꯨꯡꯉꯥꯏꯒꯗ꯭ꯔꯅꯦ? ꯑꯗꯨꯗ ꯑꯩꯁꯨ ꯅꯨꯡꯉꯥꯏꯃꯟꯗꯗꯅ, ꯇꯥꯏꯅꯐꯝ ꯈꯪꯗꯗꯅ ꯅꯪꯉꯣꯟꯗ ꯆꯩꯊꯣꯛꯂꯨꯔꯦ꯫ ꯑꯗꯨꯕꯨ ꯄꯨꯝꯅꯃꯛꯁꯤ ꯅꯪꯒꯤ ꯅꯔꯥꯜꯗꯤ ꯅꯠꯇꯦ, ꯂꯥꯏꯅꯤꯡꯊꯧꯒꯤ ꯃꯔꯥꯜ ꯑꯣꯏꯍꯟꯁꯤ꯫ ꯋꯥꯐꯝꯁꯤ ꯂꯥꯏꯅꯤꯡꯊꯧ ꯅꯥꯀꯣꯡ ꯌꯧꯍꯟꯕꯗꯤ ꯌꯥꯗꯦ, ꯑꯗꯨꯕꯨ ꯃꯥꯅ ꯈꯨꯗꯤꯡꯃꯛ ꯊꯣꯛꯍꯟꯕꯅꯤ꯫ ꯃꯇꯨ ꯑꯍꯨꯝ ꯂꯩꯔꯁꯤ ꯐꯥꯎꯕ ꯄꯦꯟꯗ꯭ꯔꯗꯨꯅ ꯅꯁꯥꯅꯁꯨ ꯌꯥꯖꯗꯕꯤ ꯅꯪꯕꯨ ꯑꯃꯨꯛ ꯐꯥꯗꯨꯅ ꯄꯨꯕꯤꯔꯛꯂꯤꯕ ꯃꯇꯧ ꯑꯁꯦ ꯑꯩꯈꯣꯏ ꯌꯥꯝꯅ ꯄꯦꯟꯗꯦ꯫ ꯑꯁꯤꯒꯤ ꯃꯊꯛꯇ ꯏꯆꯦꯝ ꯂꯩꯃꯍꯜꯅꯁꯨ ꯑꯩꯈꯣꯏꯗ ꯊꯤꯅ ꯊꯤꯅ ꯉꯝꯂꯦ ꯃꯇꯥꯒꯨꯝ ꯇꯧꯈꯠꯂꯛꯂꯤꯕ꯫ ꯀꯣꯅꯨꯡ ꯑꯁꯤꯗꯒ ꯂꯩꯖꯅꯤꯡꯗ꯭ꯔꯕꯅꯦ ꯑꯩꯈꯣꯏꯗꯤ꯫ ꯂꯥꯏꯅꯤꯡꯊꯧ ꯃꯇꯧ ꯑꯁꯤꯅ ꯁꯨꯝ ꯍꯦꯟꯖꯤꯜꯂꯛꯂꯕꯗꯤ ꯀꯣꯅꯨꯡ ꯑꯁꯤ ꯊꯥꯗꯣꯛꯂꯝ ꯏꯄꯥꯝ ꯂꯝꯗꯝꯗ ꯍꯟꯖꯈꯤꯅꯤ ꯑꯩꯍꯥꯛꯇꯤ꯫" ꯍꯥꯏꯅ ꯍꯥꯏꯅ ꯂꯩꯃꯇꯣꯟ ꯃꯄꯤ ꯏꯔꯥ ꯆꯦꯜꯂꯛꯄꯒꯨꯝ ꯇꯧꯔꯛꯏ꯫ ꯂꯩꯃꯇꯣꯟꯗ ꯐꯥꯎꯔꯤꯕ ꯅꯨꯡꯉꯥꯏꯇꯕꯗꯨ ꯏꯔꯩꯅꯨꯁꯨ ꯅꯨꯄꯤ ꯑꯃ ꯑꯣꯏꯅ ꯐꯥꯎꯏ꯫ ꯑꯗꯨꯅ ꯊꯦꯝꯂꯛꯏ ꯃꯆꯦꯝꯕꯨ꯫ "ꯑꯩꯍꯥꯛ ꯀꯔꯤꯁꯨ ꯈꯟꯖꯗꯤꯌꯦ ꯏꯆꯦꯝ ꯂꯩꯃꯇꯣꯟ꯫ ꯑꯩꯈꯣꯏ ꯄꯨꯝꯕ ꯅꯨꯡꯁꯤ ꯆꯥꯟꯅꯅ ꯂꯩꯃꯤꯟꯅꯔꯒ ꯂꯣꯏꯔꯦꯗ꯫ ꯑꯍꯦꯟꯕ ꯀꯔꯤꯁꯨ ꯄꯥꯝꯖꯗꯦ꯫ ꯏꯆꯦꯝꯅꯁꯨ ꯑꯩꯕꯨ ꯅꯨꯡꯁꯤꯕꯤꯌꯨ, ꯑꯩꯅꯁꯨ ꯏꯆꯦꯝꯁꯤꯡꯕꯨ ꯅꯨꯡꯁꯤꯖꯒꯦ꯫" ꯑꯇꯩ ꯑꯍꯦꯟꯕꯗꯤ ꯍꯥꯏꯔꯨꯗꯦ ꯏꯔꯩꯅꯨꯅ꯫ ꯀꯔꯝ ꯍꯥꯏꯔꯨꯅꯤ ꯑꯍꯦꯟꯕꯗꯤ? ꯈꯣꯏꯔꯤ ꯉꯥꯛꯄꯕꯨ ꯃꯥꯅ ꯅꯨꯡꯁꯤꯗꯦ, ꯈꯣꯏꯔꯤ ꯉꯥꯛꯄꯗ ꯂꯨꯍꯣꯡꯒꯅꯤ ꯍꯥꯏꯔꯤꯕꯗꯨ ꯇꯧꯁꯤꯟꯅꯕꯅꯤ, ꯀꯔꯝ ꯍꯥꯏꯔꯨꯅꯤ? ꯍꯥꯏꯗꯣꯛꯂꯨꯕ ꯌꯥꯗꯦ꯫ ꯑꯗꯨꯅ ꯑꯗꯨꯃꯁꯨ ꯍꯥꯏꯗꯣꯛꯇꯦ꯫ ꯁꯨꯞꯅꯇꯒꯤ ꯃꯥꯅ ꯊꯥꯖꯕꯗꯤ ꯂꯩꯃꯍꯜ ꯈꯛꯇꯅꯤ꯫ ꯑꯇꯩꯁꯤꯗꯤ ꯏꯔꯩꯅꯨꯅ ꯃꯈꯣꯏꯒꯤ ꯃꯄꯨꯛꯅꯤꯡ ꯐꯖꯅ ꯈꯪꯗ꯭ꯔꯤ, ꯑꯗꯨꯅ ꯍꯥꯏꯔꯨꯗꯦ꯫ ꯉꯥꯏꯍꯥꯛꯀꯤ ꯋꯥꯕꯗꯤ ꯋꯥꯖꯔꯁꯅꯨ ꯈꯟꯗꯣꯛꯆꯩ꯫ ꯂꯩꯃꯇꯣꯟ ꯃꯥꯁꯨ ꯉꯥꯏꯍꯥꯛꯀꯤ ꯈꯣꯏꯔꯤ ꯉꯥꯛꯄꯗ ꯏꯔꯩꯅꯨꯅ ꯍꯥꯏꯗꯣꯛꯈꯤꯗꯅꯕ ꯍꯥꯏꯗꯅ ꯊꯦꯝꯂꯤꯕꯅꯤ꯫ ꯏꯔꯩꯅꯨꯕꯨ ꯅꯨꯡꯁꯤꯕꯒꯤꯗꯤ ꯅꯠꯇꯦ꯫ ꯑꯁꯨꯝꯅ ꯉꯥꯏꯍꯥꯛ ꯇꯧꯁꯤꯟꯅꯗꯨꯅ ꯏꯔꯩꯅꯨꯒꯤ ꯃꯅꯥꯛꯇ ꯂꯩꯔꯝꯂꯒ ꯆꯠꯈ꯭ꯔꯦ ꯂꯩꯃꯇꯣꯟꯗꯣ꯫ ꯀꯞꯄꯨ ꯀꯞꯂꯝꯕꯋꯣ, ꯃꯄꯤꯒꯁꯨ ꯆꯗꯨꯝ ꯆꯗꯨꯝ ꯍꯦꯛ ꯁꯤꯟꯊꯕ ꯃꯈꯩ ꯇꯧꯔꯝꯃꯤ꯫ ꯍꯩꯈ꯭ꯔꯕ ꯀꯞꯄ ꯂꯥꯎꯕꯗꯤ ꯀꯗꯣꯝꯗꯒꯤ ꯃꯄꯤꯅꯣ ꯈꯪꯗꯦ꯫ ꯀꯞꯄ ꯍꯧꯗ꯭ꯔꯤꯉꯩ ꯃꯄꯤ ꯁꯤꯟꯊꯕꯅ ꯍꯥꯜꯂꯤ꯫ ꯍꯣꯟꯅꯔꯤꯕ ꯁꯣꯔ ꯄꯨꯝꯕ ꯏꯔꯩꯅꯨꯅ ꯂꯣꯏꯅ ꯈꯪꯉꯤ꯫ ꯑꯗꯨꯅ ꯃꯥ ꯈꯣꯡꯊꯥꯡ ꯍꯩꯅ ꯊꯥꯡꯕ ꯇꯥꯏ꯫ ꯈꯣꯡꯊꯥꯡ ꯑꯃ ꯁꯣꯏꯕꯗ ꯃꯥꯒꯤ ꯄꯨꯟꯁꯤ ꯃꯥꯡꯒꯗꯧꯔꯤꯕꯅꯤ꯫ ꯈꯣꯏꯔꯤ ꯉꯥꯛꯄ ꯉꯁꯤꯗꯤ ꯏꯔꯩꯅꯨꯒꯤ ꯃꯅꯥꯛꯇ ꯂꯥꯛꯂꯝꯃꯤ꯫ ꯈꯣꯏꯔꯤ ꯉꯥꯛꯄ ꯆꯪꯂꯛꯄ ꯎꯕꯗ ꯏꯔꯩꯅꯨ ꯏꯀꯥꯏ ꯁꯤꯟꯅꯗꯨꯅ ꯇꯨꯃꯤꯟ ꯅꯥꯀꯟꯗ ꯃꯃꯥꯏꯗꯨ ꯑꯣꯟꯁꯤꯟꯗꯨꯅ ꯂꯩꯖꯩ꯫ ꯃꯤꯍꯨꯜꯗꯤ ꯗꯪ ꯗꯪ ꯆꯣꯡꯂꯤꯕꯅꯤ꯫ ꯍꯩꯅꯗꯦ ꯈꯣꯏꯔꯤ ꯉꯥꯛꯄ ꯑꯁꯤ꯫ ꯑꯗꯨꯕꯨ ꯍꯩꯅꯗꯕ ꯃꯇꯧ ꯎꯠꯂꯨꯕꯗꯤ ꯌꯥꯕ ꯅꯠꯇꯦ꯫ ꯈꯣꯏꯔꯤ ꯉꯥꯛꯄ ꯇꯞꯅ ꯆꯪꯁꯤꯜꯂꯛꯇꯨꯅ ꯏꯔꯩꯅꯨꯒꯤ ꯅꯥꯀꯟꯗ ꯐꯝꯊꯔꯛꯏ꯫ "ꯑꯩꯕꯨ ꯏꯀꯥꯏꯔꯤꯕ꯭ꯔꯥ ꯏꯁꯥꯅꯧ? ꯁꯦ, ꯑꯃꯨꯛꯇ ꯑꯣꯟꯁꯤꯜꯂꯛꯎ ꯑꯩꯉꯣꯟꯗ꯫" "ꯉꯝꯖꯔꯣꯏ ꯑꯩꯍꯥꯛ꯫ ꯂꯥꯏꯅꯤꯡꯊꯧꯗ ꯑꯣꯟꯁꯤꯟꯖꯕ ꯏꯀꯥꯏꯕꯅ ꯏꯃꯥꯏ ꯑꯁꯦ ꯍꯩꯅꯧ ꯑꯃꯨꯟꯕꯒꯨꯝꯂꯦ꯫ ꯈꯤꯇꯪ ꯆꯠꯊꯣꯛꯄꯤꯌꯨꯕ꯫" ꯑꯗꯨꯝꯅꯒ ꯍꯥꯏꯔꯛꯄꯗꯨꯗꯗꯤ ꯈꯣꯏꯔꯤ ꯉꯥꯛꯄꯅ ꯍꯦꯟꯖꯤꯜꯂꯛꯏ꯫ ꯏꯔꯩꯅꯨꯒꯤ ꯈꯨꯗꯥꯡꯗ ꯇꯥꯞ ꯄꯥꯏꯔꯛꯏ, ꯑꯗꯨꯒ ꯃꯅꯥꯛꯇ ꯈꯪꯆꯤꯡ ꯆꯤꯡꯁꯤꯜꯂꯤ꯫ "ꯅꯪꯒꯤ ꯆꯤꯡꯂꯧ ꯁꯛꯇꯝꯁꯦ ꯑꯃꯨꯛꯇ ꯄꯦꯟꯅ ꯌꯦꯡꯖꯒꯦꯕ꯫ ꯁꯤ, ꯑꯩꯒꯤ ꯏꯈꯧ ꯂꯥꯡꯕꯁꯦ ꯑꯁꯨꯝ ꯑꯁꯨꯝ ꯍꯦꯟꯒꯠꯂꯛꯂꯤ꯫ ꯏꯔꯩꯅꯨ, ꯅꯪꯕꯨ ꯌꯥꯔꯣꯕ? ꯑꯩꯒꯤ ꯑꯅꯤꯡꯕ ꯑꯄꯥꯝꯕꯁꯦ ꯑꯃꯨꯛꯇ ꯊꯨꯡꯍꯜꯂꯨꯕ ꯅꯪꯅ꯫" ꯏꯔꯩꯅꯨ ꯃꯈꯨꯠꯅ ꯈꯣꯏꯔꯤ ꯉꯥꯛꯄꯕꯨ ꯏꯟꯊꯣꯛꯆꯩ꯫ ꯏꯀꯥꯏꯅ ꯅꯣꯛꯁꯤꯟꯅꯩ꯫ "ꯍꯟꯗꯣꯛꯄꯤꯌꯨꯕ, ꯂꯥꯏꯅꯤꯡꯊꯧꯒꯤ ꯑꯄꯥꯝꯕ ꯁꯣꯏꯗꯅ ꯄꯤꯖꯒꯦ꯫ ꯑꯗꯨꯕꯨ ꯃꯇꯝ ꯈꯖꯤꯛꯇ ꯉꯥꯏꯕꯤꯌꯨꯕ꯫ ꯈꯪꯕꯤꯔꯤꯕ ꯅꯠꯇ꯭ꯔꯣ, ꯑꯩꯍꯥꯛ ꯑꯁꯦ ꯃꯤꯒꯤ ꯃꯆꯥ ꯅꯥꯎ ꯄꯨꯖꯔꯤ ꯍꯥꯏꯕꯁꯦ? ꯏꯁꯥꯁꯦ ꯂꯨꯝꯕꯅ ꯌꯥꯝ ꯅꯨꯡꯉꯥꯏꯖꯗꯦ꯫ ꯑꯗꯨꯅ ꯂꯥꯏꯅꯤꯡꯊꯧꯒꯤ ꯑꯅꯤꯡꯕ ꯑꯄꯥꯝꯕ ꯊꯨꯡꯍꯟꯕꯗꯤ ꯉꯝꯖꯈꯤꯔꯣꯏꯌꯦ꯫" ꯑꯩꯅ ꯅꯍꯥꯟꯅ ꯍꯥꯏꯔꯕ ꯅꯠꯇ꯭ꯔꯣ, ꯑꯉꯥꯡ ꯑꯗꯨ ꯃꯥꯡꯍꯟꯈ꯭ꯔꯁꯤ ꯍꯥꯏꯗꯅ? ꯅꯪꯅ ꯌꯥꯕ ꯀꯧꯕ ꯃꯔꯩꯇꯦꯅꯦ꯫ ꯑꯗꯨꯛ ꯅꯨꯡꯁꯤꯕꯣꯏꯔꯦ ꯅꯪꯅ ꯅꯤꯡꯊꯦꯝ ꯃꯥꯒꯤ ꯃꯆꯥꯗꯣ꯫ ꯑꯗꯨꯝ ꯍꯥꯏꯕꯤꯅꯨꯕ ꯏꯅꯤꯡꯊꯧ, ꯑꯩꯅ ꯅꯤꯡꯊꯦꯝ ꯃꯥꯒꯤ ꯃꯆꯥꯁꯦ ꯅꯨꯡꯁꯤꯗꯨꯅ ꯊꯝꯖꯕ ꯅꯠꯇꯦ꯫ ꯑꯉꯥꯡ ꯑꯁꯤꯕꯨ ꯃꯥꯡꯍꯟꯅꯤꯡꯉꯦ ꯍꯥꯏꯗꯨꯅ ꯊꯥꯕꯨꯝ ꯃꯁꯤꯡ ꯑꯁꯨꯛ ꯌꯥꯝꯅ ꯌꯥꯝꯂꯕꯁꯤꯗ ꯀꯔꯝ ꯃꯥꯡꯍꯜꯂꯨꯒꯅꯤ? ꯃꯇꯥꯡꯅ ꯃꯇꯝꯅ ꯌꯥꯗꯕꯒꯤꯅꯤ꯫ ꯃꯥꯡꯍꯟꯕ ꯌꯥꯕ ꯃꯇꯝ ꯑꯣꯏꯗ꯭ꯔꯤ, ꯑꯗꯨꯅ ꯊꯝꯖꯕꯅꯤ꯫ ꯃꯥꯡꯍꯟꯕꯗꯤ ꯑꯣꯏꯊꯣꯛꯂꯔꯣꯏꯌꯦ꯫ ꯈꯣꯏꯔꯤ ꯉꯥꯛꯄ ꯀꯩꯁꯨ ꯈꯨꯝꯂꯛꯇꯦ, ꯇꯨꯃꯤꯟ ꯂꯩꯈꯤ꯫ ꯏꯔꯩꯅꯨꯅ ꯇꯧꯁꯤꯟꯅꯗꯨꯅ ꯃꯈꯥ ꯇꯥꯏ꯫ ꯋꯥꯐꯝ ꯑꯃꯇ ꯍꯥꯏꯖꯒꯦ꯫ ꯀꯔꯤꯅꯣ ꯍꯥꯏꯌꯨ꯫ ꯅꯧꯄꯨꯖꯔꯤꯕ ꯏꯆꯥꯁꯦ ꯄꯣꯛꯇꯕꯗꯤ ꯃꯌꯥꯔꯔꯣꯏꯗꯣ꯫ ꯊꯥꯕꯨꯝ ꯃꯁꯤꯡꯁꯨ ꯌꯥꯝꯖꯗ꯭ꯔꯤ꯫ ꯑꯩꯍꯥꯛ ꯑꯁꯦ ꯊꯥꯕꯨꯝ ꯑꯃꯠꯇꯃꯛ ꯉꯥꯏꯖꯔꯦ ꯄꯣꯛꯀꯗꯕ꯫ ꯑꯗꯨꯅ ꯑꯩꯅ ꯂꯥꯏꯅꯤꯡꯊꯧꯗ ꯍꯥꯏꯖꯒꯗꯕꯗꯤ, ꯏꯆꯥꯁꯦ ꯄꯣꯛꯂꯛꯄ ꯃꯇꯝꯗ ꯂꯥꯏꯅꯤꯡꯊꯧꯒꯤ ꯏꯁꯦꯡ ꯅꯠꯇꯦ ꯍꯥꯏꯗꯨꯅ ꯊꯤꯅ ꯊꯧꯕꯤꯅꯨꯕ꯫ ꯑꯉꯥꯡ ꯑꯁꯤꯅ ꯀꯔꯤꯕꯨ ꯈꯪꯒꯅꯤ ꯍꯥꯏꯕꯒꯦ? ꯀꯔꯤꯁꯨ ꯈꯪꯖꯗꯕ ꯃꯉꯣꯟꯗ ꯑꯩꯅ ꯃꯔꯝ ꯑꯣꯏꯗꯨꯅ ꯑꯋꯥꯕ ꯇꯥꯍꯟꯕꯤꯕꯗꯤ ꯑꯩꯗꯤ ꯌꯦꯡꯗꯨꯅ ꯂꯩꯕ ꯉꯝꯖꯔꯣꯏꯗꯣ꯫ ꯅꯪꯅ ꯍꯥꯏꯕ ꯈꯨꯗꯤꯡ ꯌꯥꯔꯒꯦ꯫ ꯑꯩꯍꯥꯛ ꯀꯔꯤꯒꯤ ꯊꯤꯅ ꯇꯧꯔꯨꯒꯅꯤ? ꯑꯩꯒꯤꯁꯨ ꯏꯆꯥ ꯄꯤꯕꯥ ꯄꯣꯛꯇꯦꯗꯣ꯫ ꯀꯔꯤꯒꯨꯝꯕ ꯏꯆꯥ ꯄꯤꯕꯥ ꯑꯣꯏꯔꯝꯂꯕꯗꯤ ꯑꯩꯅ ꯑꯩꯃꯛꯀꯤ ꯏꯆꯥꯅꯤ ꯈꯟ ꯑꯩꯒꯤ ꯏꯍꯨꯠ ꯁꯤꯜꯍꯟꯒꯅꯤ꯫ ꯅꯤꯡꯊꯦꯝ ꯍꯥꯏꯕ ꯃꯤꯡꯗꯣ ꯃꯥꯒꯤ ꯃꯐꯝꯗꯒꯤ ꯃꯨꯊꯠꯀꯅꯤ꯫ ꯑꯗꯨꯕꯨ ꯅꯍꯥꯛ ꯑꯩꯕꯨꯗꯤ ꯁꯥꯟꯅꯕꯤꯔꯝꯒꯅꯨꯀꯣ꯫ ꯅꯪꯕꯨ ꯅꯨꯡꯁꯤꯕꯅ ꯉꯥꯎꯔꯕ ꯅꯤꯡꯊꯧꯔꯦꯜ ꯑꯩꯒꯤ ꯊꯃꯣꯏꯅꯤ꯫ ꯅꯪꯉꯣꯟꯗ ꯄꯨꯡꯂꯨꯞ ꯂꯨꯞꯂꯕ ꯑꯩꯍꯥꯛꯅꯤ꯫ ꯑꯗꯨꯅ ꯑꯩꯗꯤ ꯅꯪꯅ ꯍꯥꯏꯕ ꯈꯨꯗꯤꯡ ꯌꯥꯒꯗꯧꯔꯤꯕꯅꯤ꯫ ꯑꯩꯒꯤ ꯅꯪ ꯅꯠꯇ ꯑꯍꯦꯟꯕ ꯅꯨꯡꯁꯤꯕ ꯑꯃꯃꯨꯛ ꯊꯝꯈ꯭ꯔꯔꯣꯏꯀꯣ, ꯑꯩꯒꯤ ꯏꯁꯥꯅꯧ ꯅꯨꯡꯁꯤꯕꯤ꯫ ꯏꯔꯩꯅꯨ ꯇꯧꯁꯤꯟꯅꯗꯨꯅ ꯈꯣꯏꯔꯤ ꯉꯥꯛꯄꯒꯤ ꯃꯊꯥꯗꯒ ꯆꯪꯁꯤꯟꯗꯨꯅ ꯉꯥꯊ ꯁꯤꯟꯅꯩ, ꯑꯗꯨꯒ ꯅꯣꯛꯆꯗꯨꯅ, "ꯑꯁꯨꯛ ꯅꯨꯡꯁꯤꯕꯤꯔꯝꯅꯤ ꯈꯪꯂꯝꯂꯕꯗꯤ ꯅꯤꯡꯊꯦꯝ ꯊꯥꯗꯣꯛꯂꯝ ꯏꯁꯥꯅ ꯏꯈꯣꯡ ꯊꯣꯡꯅ ꯂꯥꯛꯆꯔꯝꯒꯗꯕꯅꯤ꯫ ꯑꯩꯍꯥꯛ ꯑꯁꯦ ꯀꯌꯥꯗ ꯄꯪꯂꯤꯕ꯫ ꯂꯥꯏꯅꯤꯡꯊꯧ, ꯅꯍꯥꯛꯇꯅꯤꯀꯣ ꯑꯩꯒꯤꯗꯤ꯫ ꯑꯩꯒꯤꯁꯨ ꯂꯥꯏꯅꯤꯡꯊꯧ ꯅꯠꯇ ꯀꯅꯥ ꯑꯃ ꯍꯟꯅ ꯌꯦꯡꯂꯔꯣꯏꯀꯣ꯫ ꯑꯩꯕꯨꯁꯨ ꯂꯨꯅ ꯇꯧꯕꯤꯌꯨ꯫ ꯑꯩꯍꯥꯛ ꯑꯁꯦ ꯑꯋꯥꯕ ꯈꯥꯡꯕꯗ ꯌꯥꯝꯅ ꯋꯥꯖꯔꯛꯂꯕꯤꯅꯤ꯫ ꯅꯤꯡꯊꯦꯝ ꯀꯣꯅꯨꯡꯗ ꯑꯩꯕꯨ ꯀꯌꯥ ꯋꯥꯅ ꯊꯝꯕꯤꯈꯤꯕ꯫ ꯑꯩ ꯌꯥꯝꯅ ꯄꯦꯜꯂꯛꯇ꯭ꯔꯦ ꯍꯧꯖꯤꯛꯇꯗ꯫" ꯃꯄꯤꯒ ꯇꯥꯁꯤꯟꯅꯩ꯫ ꯑꯗꯨꯕꯨ ꯈꯣꯏꯔꯤ ꯉꯥꯛꯄꯗꯤ ꯇꯁꯦꯡ ꯇꯁꯦꯡꯅ ꯇꯧꯔꯤꯕꯣꯏ ꯅꯤꯡꯗꯅ ꯃꯄꯤꯒꯗꯨ ꯇꯩꯊꯣꯛꯄꯤꯔꯛꯏ꯫ "ꯀꯞꯀꯅꯨꯅꯦ ꯏꯁꯥꯅꯧ, ꯅꯪꯅ ꯀꯞꯄꯁꯤ ꯑꯩꯒꯤ ꯊꯃꯣꯏꯗ ꯌꯥꯝꯅ ꯅꯥꯏ꯫ ꯑꯗꯨꯅ ꯀꯞꯀꯅꯨ꯫ ꯍꯧꯖꯤꯛꯇꯤ ꯑꯩ ꯑꯃ ꯏꯆꯥꯎ ꯆꯥꯎꯅ ꯂꯩꯔꯕꯁꯤꯗꯤ ꯃꯈꯣꯏꯅ ꯀꯔꯤ ꯇꯧꯕ ꯉꯝꯒꯅꯤ ꯍꯥꯏꯕꯒꯦ? ꯍꯧꯔꯛꯂꯕꯁꯨ ꯑꯩꯅ ꯊꯦꯡꯅꯒꯅꯤ꯫ ꯁꯦ ꯁꯦ, ꯀꯞꯄꯅꯨ, ꯇꯣꯛꯂꯣ꯫" ꯑꯁꯨꯝꯅ ꯑꯅꯤꯗꯨ ꯇꯨꯃꯤꯟ ꯂꯩꯈꯤ꯫ ꯑꯁꯨꯝꯅ ꯍꯦꯛ ꯍꯦꯛ ꯏꯔꯩꯅꯨꯅ ꯈꯣꯏꯔꯤ ꯉꯥꯛꯄꯕꯨ ꯃꯉꯣꯟꯗ ꯍꯦꯟꯖꯤꯜꯂꯛꯇꯅꯕ ꯊꯦꯝꯗꯨꯅ ꯊꯝꯂꯤ꯫ ꯀꯌꯥꯝ ꯀꯨꯏꯅ ꯑꯁꯨꯝꯅ ꯊꯦꯝꯗꯨꯅ ꯊꯝꯈꯤꯅꯤ ꯈꯪꯗꯦ꯫ ꯃꯤꯀꯨꯞꯁꯤꯒꯤ ꯑꯣꯏꯅꯗꯤ ꯏꯔꯩꯅꯨ ꯃꯥꯁꯨ ꯂꯤꯂꯥ ꯍꯩꯇꯕ ꯌꯥꯗꯦ꯫ ꯅꯤꯡꯊꯦꯝ ꯃꯥꯕꯨ ꯂꯥꯛꯄ ꯉꯥꯏꯕꯗ ꯁꯛꯂꯣꯟ ꯀꯌꯥ ꯂꯧꯈꯤꯕ ꯇꯥꯔꯤ꯫ ꯅꯤꯡꯊꯦꯝ ꯅꯪꯕꯨ ꯂꯥꯛꯂꯨꯒꯕ, ꯅꯪꯒꯤ ꯅꯅꯥꯏ ꯅꯨꯄꯤꯅ ꯅꯪꯕꯨ ꯉꯥꯏꯕꯗ ꯀꯌꯥ ꯋꯥꯖꯔꯕ, ꯃꯇꯧ ꯑꯁꯦ ꯌꯦꯡꯉꯝꯗ꯭ꯔꯦ꯫ ꯑꯗꯨꯕꯨ ꯅꯤꯡꯊꯦꯝ ꯃꯥꯏꯀꯩꯁꯨ ꯂꯥꯟꯒꯤ ꯄꯣꯔꯝ ꯂꯣꯏꯈ꯭ꯔꯦ꯫ ꯈꯖꯤꯛꯇ ꯃꯉꯥꯏꯔꯦ, ꯃꯤꯀꯨꯞ ꯈꯔꯇꯃꯛ ꯃꯉꯥꯏꯔꯦ꯫ ꯉꯥꯏꯖꯧ, ꯉꯥꯏꯖꯧ, ꯇꯨꯌꯥꯝꯕ, ꯇꯨꯄꯥꯝꯕ ꯅꯤꯡꯊꯧꯔꯦꯜ, ꯁꯣꯏꯔꯣꯏꯀꯣ ꯂꯨꯔꯦꯜ ꯀꯛꯈꯤꯕ꯫ ꯉꯥꯏꯉꯝꯗ꯭ꯔꯦ ꯃꯤꯀꯨꯞ ꯑꯗꯨ ꯂꯥꯛꯂꯨꯒꯕ ꯍꯟꯖꯤꯟ ꯍꯟꯖꯤꯟ ꯁꯣꯟꯖꯕꯗ ꯆꯣꯛꯊꯕ ꯅꯥꯏꯗ꯭ꯔꯕ ꯊꯃꯣꯏ ꯑꯁꯤꯒꯤ ꯅꯤꯡꯊꯦꯝꯂꯣꯏ ꯑꯣꯏꯕꯤꯔꯔꯣ꯫ ꯑꯁꯨꯝꯅ ꯅꯨꯃꯤꯗꯥꯡ ꯑꯣꯏꯈ꯭ꯔꯦ꯫ ꯅꯨꯃꯤꯗꯥꯡ ꯍꯦꯛ ꯑꯣꯏꯈꯤꯕꯒ ꯍꯥꯏꯅꯕꯒꯤ ꯃꯇꯨꯡ ꯏꯟꯅ ꯏꯔꯩꯅꯨ ꯂꯩꯃꯍꯜꯒꯤ ꯃꯅꯥꯛꯇ ꯇꯨꯃꯤꯟ ꯍꯨꯔꯥꯟꯗꯨꯅ ꯂꯥꯛꯏ꯫ ꯑꯅꯤꯗꯨ ꯄꯨꯟꯅ ꯂꯩꯃꯤꯟꯅꯩ꯫ ꯑꯍꯤꯡ ꯊꯦꯡꯊꯈꯤꯕ ꯉꯥꯏꯔꯤ꯫ "ꯊꯕꯛ ꯑꯁꯦ ꯂꯥꯏꯅ ꯇꯧꯕꯗꯤ ꯑꯣꯏꯊꯣꯛꯂꯣꯏꯀꯣ, ꯌꯥꯔꯤꯕ ꯃꯈꯩ ꯆꯦꯛꯁꯤꯟꯁꯤ꯫" "ꯍꯣꯏ ꯏꯆꯦꯝ ꯂꯩꯃ, ꯑꯗꯨꯕꯨ ꯍꯣꯔꯦꯟ ꯀꯔꯤꯒꯨꯝꯕ ꯆꯠꯄꯗ ꯅꯅꯥꯏ ꯃꯌꯥꯝ ꯑꯃ ꯂꯩꯔꯝꯕ ꯊꯣꯛꯂꯕꯗꯤ ꯀꯔꯤ ꯈꯨꯝꯖꯒꯅꯤ ꯃꯈꯣꯏꯗ?" "ꯂꯥꯏꯅꯤꯡꯊꯧꯒꯤ ꯌꯥꯊꯪꯅꯤ, ꯑꯁꯤꯇ ꯍꯥꯏꯌꯨ꯫ ꯍꯌꯦꯡꯒꯤꯅ ꯍꯌꯦꯡꯒꯤ ꯊꯣꯛꯄ꯫ ꯉꯁꯤꯇ ꯅꯪꯅ ꯎꯅꯤꯡꯂꯤꯕꯗꯨ ꯎꯕ ꯐꯪꯖꯔꯕꯗꯤ ꯌꯥꯔꯕ ꯅꯠꯇ꯭ꯔꯣ?" "ꯍꯣꯏ ꯏꯆꯦꯝꯃ, ꯏꯆꯦꯝꯅ ꯍꯥꯏꯕ ꯈꯨꯗꯤꯡ ꯅꯅꯥꯎꯅ ꯇꯧꯖꯒꯦ꯫ ꯑꯗꯨꯕꯨꯅꯦ ꯏꯅꯥꯎꯇꯣꯝꯕꯤ, ꯑꯃꯨꯛꯀ ꯍꯥꯏꯔꯤꯁꯤꯅꯤ, ꯆꯦꯛꯁꯤꯟꯗꯕ ꯌꯥꯗꯦꯀꯣ꯫ ꯑꯗꯨꯒ ꯄꯨꯖꯥ ꯁꯪꯂꯦꯟꯗꯁꯨ ꯀꯨꯏꯅ ꯂꯩꯊꯣꯛꯄ ꯌꯥꯗꯦ꯫ ꯉꯥꯏꯍꯥꯛꯈꯛ ꯅꯪꯅ ꯌꯦꯡꯅꯤꯡꯕꯗꯣ ꯌꯦꯡꯂꯒ ꯊꯣꯛꯂꯛꯀꯗꯕꯅꯤ꯫ ꯍꯌꯦꯡ ꯌꯧꯈ꯭ꯔꯕꯗꯤ ꯐꯩ꯫ ꯉꯁꯤ ꯍꯦꯛ ꯂꯥꯏꯅꯤꯡꯊꯧꯅꯒ ꯑꯩꯈꯣꯏ ꯑꯅꯤ ꯐꯥꯈꯤꯕ ꯊꯣꯛꯂꯕꯗꯤ ꯁꯣꯏꯔꯣꯏ ꯆꯩꯔꯥꯛ ꯐꯪꯕ꯫ ꯁꯪꯂꯦꯟ ꯑꯗꯣ ꯀꯅꯥꯁꯨ ꯆꯪꯍꯟꯗꯕꯅꯤ, ꯂꯥꯏꯅꯤꯡꯊꯧ ꯈꯛꯇꯅꯤ ꯆꯪꯖꯕ꯫" "ꯍꯣꯏ ꯏꯆꯦꯃ, ꯑꯩ ꯚꯥꯞ ꯇꯥꯖꯩꯌꯦ꯫" ꯑꯁꯨꯝꯅ ꯑꯅꯤꯗꯣ ꯉꯥꯏꯔꯛꯂꯦ꯫ ꯑꯊꯦꯡꯕ ꯑꯍꯤꯡ ꯑꯗꯣ ꯀꯔꯝ ꯊꯣꯛꯂꯒꯕ ꯈꯪꯗꯦ꯫ ꯏꯔꯩꯅꯨ ꯃꯥꯕꯨ ꯄꯣꯛꯄ ꯄꯂꯦꯝ ꯄꯟꯊꯧ ꯎꯅꯤꯡꯕ ꯍꯦꯟꯃꯟꯈꯤꯕꯅ ꯇꯨꯡꯗ ꯀꯔꯤ ꯊꯣꯛꯀꯗꯕ ꯅꯤꯡꯍꯟꯅꯔꯨꯗ꯭ꯔꯦ꯫ ꯑꯣꯏꯅꯤꯡꯕ ꯑꯣꯏꯔꯛꯂꯁꯅꯨ, ꯈꯨꯗꯤꯡꯃꯛ ꯊꯦꯡꯅꯒꯅꯤ ꯋꯥꯈꯜꯗ ꯆꯞ ꯌꯨꯡꯅ ꯈꯟꯈꯤ꯫ ꯂꯩꯃꯍꯜꯅꯁꯨ ꯃꯥꯒꯤ ꯃꯇꯦꯡ ꯄꯥꯡꯕꯤꯕꯅ ꯃꯥꯅ ꯑꯁꯨꯝꯅ ꯇꯧꯕ ꯉꯝꯂꯤꯕꯅꯤ꯫ ꯑꯁꯤ ꯅꯠꯇꯅ ꯃꯍꯥꯛ ꯃꯊꯟꯇꯅꯗꯤ ꯉꯝꯒꯗꯕ ꯂꯩꯇꯦ꯫ ꯃꯐꯝ ꯑꯁꯤ ꯅꯤꯡꯊꯦꯝ ꯀꯣꯅꯨꯡ ꯅꯠꯇꯦ, ꯈꯣꯏꯔꯤ ꯉꯥꯛꯄ ꯃꯥꯒꯤ ꯀꯣꯅꯨꯡꯅꯤ꯫ ꯀꯔꯤꯒꯨꯝꯕ ꯈꯣꯏꯔꯤ ꯉꯥꯛꯄꯅ ꯁꯥꯎꯔꯛꯂꯕꯗꯤ ꯀꯔꯝꯕ ꯐꯤꯕꯝꯗ ꯃꯥꯕꯨ ꯊꯝꯕꯤꯅꯤ ꯈꯪꯕ ꯅꯠꯇꯦ꯫ ꯑꯗꯨꯅ ꯌꯥꯔꯤꯕ ꯃꯈꯩꯗꯤ ꯆꯦꯛꯁꯤꯟꯖꯕꯅ ꯐꯩ꯫ ꯆꯦꯛꯁꯤꯟꯕ ꯍꯥꯏꯕꯁꯤꯗꯒꯤ ꯑꯍꯦꯟꯕ ꯀꯔꯤ ꯂꯩꯔꯤ? ꯋꯥꯐꯝ ꯑꯁꯤ ꯈꯣꯏꯔꯤ ꯉꯥꯛꯄ ꯃꯥꯗꯤ ꯈꯪꯖꯕ ꯅꯠꯇꯦꯗꯣ꯫ ꯑꯍꯤꯡ ꯂꯥꯟꯊꯔꯛꯂꯕꯗꯨꯗ ꯇꯨꯃꯤꯟ ꯁꯩꯖꯥꯗ ꯅꯨꯡꯉꯥꯏꯅ ꯌꯥꯇꯥꯗꯨꯅ ꯂꯩꯖꯈ꯭ꯔꯤꯕ꯫ ꯑꯍꯤꯡ ꯃꯃꯩ ꯑꯣꯏꯔꯛꯂꯦ, ꯅꯨꯡꯉꯥꯏꯅ ꯇꯨꯝꯈꯨꯟ ꯇꯥꯅꯔꯛꯄ ꯃꯇꯝꯅꯤ꯫ ꯃꯅꯥꯏ ꯃꯌꯥꯝ ꯑꯃ ꯐꯅ ꯊꯝꯗꯨꯅꯁꯨ ꯅꯨꯡꯉꯥꯏꯅ ꯇꯨꯝꯊꯅꯔꯛꯄ ꯇꯥꯟꯖꯥꯅꯤꯅ ꯃꯈꯣꯏꯁꯨ ꯇꯨꯝꯊꯈꯤꯕ ꯇꯥꯟꯖꯥ ꯊꯣꯛꯂꯦ꯫ ꯃꯇꯝꯗꯨꯗ ꯏꯔꯩꯅꯨꯒ ꯂꯩꯃꯍꯜꯒ ꯇꯨꯃꯤꯟ ꯊꯣꯛꯂꯛꯏ꯫ ꯑꯗꯨꯒ ꯄꯨꯖꯥ ꯁꯪꯂꯦꯟ ꯑꯗꯣꯝꯗ ꯂꯥꯛꯏ꯫ ꯃꯅꯥꯏ ꯀꯅꯥ ꯎꯈꯤꯅꯤ ꯈꯟ ꯌꯥꯝꯅ ꯀꯤꯅ ꯂꯣꯠꯅꯅꯤ ꯂꯥꯛꯂꯤꯕꯗꯨ꯫ ꯎꯔꯕꯁꯨ ꯉꯥꯏꯍꯥꯛꯇꯨꯒꯤ ꯉꯝꯅꯕꯗꯤ ꯈꯨꯝꯈꯤꯅꯤ ꯍꯥꯏꯕꯕꯨ ꯎꯈꯤꯗꯕꯅ ꯐꯩ ꯈꯟ ꯇꯞꯅ ꯇꯞꯅ ꯂꯥꯛꯏ꯫ ꯃꯐꯝ ꯑꯗꯨ ꯑꯆꯤꯛꯄ ꯃꯐꯝꯗ ꯀꯅꯥꯁꯨ ꯎꯔꯣꯏꯗꯕ ꯖꯒꯥꯗ ꯊꯝꯕꯅꯤ ꯁꯪꯂꯦꯟ ꯑꯗꯨ꯫ ꯃꯤ ꯅꯨꯡ ꯄꯥꯛ ꯍꯦꯛ ꯆꯪꯍꯟꯕꯁꯨ ꯌꯥꯗꯕꯅꯤꯅ꯫ ꯑꯗꯨꯕꯨ ꯉꯁꯤꯗꯤ ꯃꯈꯣꯏ ꯑꯅꯤꯅ ꯍꯨꯔꯥꯟꯗꯨꯅ ꯂꯥꯛꯂꯦ꯫ ꯀꯔꯤ ꯊꯣꯛꯂꯒꯕ ꯈꯪꯗꯦ, ꯊꯣꯛꯇꯕꯗꯤ ꯑꯣꯏꯁꯅꯨ꯫ ꯑꯁꯨꯝ ꯂꯥꯛꯄꯅ ꯃꯐꯝ ꯑꯗꯨꯗ ꯌꯧꯁꯤꯜꯂꯛꯂꯦ꯫ ꯂꯩꯃꯍꯜ ꯁꯣꯟꯊꯥꯡꯅꯅ, "ꯆꯠꯂꯣ, ꯆꯠꯂꯣ, ꯑꯁꯤꯗ ꯁꯪꯂꯦꯟ ꯂꯩꯔꯤꯁꯤꯅꯤ꯫ ꯍꯥꯡꯗꯨꯅ ꯇꯨꯃꯤꯟ ꯆꯪꯖꯔꯨꯔꯣ꯫ ꯀꯨꯏꯔꯛꯂꯅꯨꯀꯣ ꯏꯅꯥꯎꯇꯣꯝꯕꯤ꯫" "ꯍꯣꯏ ꯏꯆꯦꯃ, ꯑꯩ ꯌꯥꯝ ꯊꯨꯅ ꯊꯣꯛꯆꯔꯛꯀꯦ꯫" ꯑꯁꯤ ꯍꯥꯏꯔꯒ ꯏꯔꯩꯅꯨ ꯇꯞꯅ ꯆꯪꯈ꯭ꯔꯦ꯫ ꯃꯅꯨꯡꯗ ꯊꯣꯡꯁꯨ ꯇꯞꯅ ꯍꯥꯡꯉꯤ꯫ ꯍꯦꯛ ꯍꯥꯡꯕꯒ ꯃꯅꯤꯜ ꯑꯃꯅ ꯃꯁꯥꯗ ꯈꯪꯌꯩ ꯌꯩꯕꯒꯨꯝ ꯐꯥꯎꯔꯤꯕ ꯃꯁꯥꯗꯨ ꯇꯨ ꯈ꯭ꯌꯥꯎ ꯆꯣꯡꯏ꯫ ꯄꯟꯊꯗ ꯊꯨꯅ ꯃꯈꯣꯡ ꯊꯥꯡꯖꯤꯟꯗꯨꯅ ꯆꯪꯕ ꯍꯧꯔꯛꯏ꯫ ꯍꯦꯛ ꯆꯪꯕꯒ ꯎꯔꯦ, ꯅꯤꯡꯊꯧꯔꯦꯜ ꯀꯌꯥꯒꯤ ꯂꯨꯔꯦꯜ ꯀꯛꯇꯨꯅ ꯌꯥꯜꯂꯒ ꯊꯝꯂꯤꯕꯗꯨ꯫ ꯑꯀꯤꯕ ꯂꯩꯇꯦ ꯏꯔꯩꯅꯨ, ꯃꯃꯥ ꯃꯄꯥ ꯑꯅꯤꯗꯕꯨ ꯎꯖꯔꯕꯗꯤ ꯈꯟ ꯆꯪꯁꯤꯟꯖꯩ꯫ ꯑꯗꯨꯒ ꯂꯨꯔꯦꯜꯁꯤꯡꯗꯨ ꯑꯃꯃꯝꯇ ꯑꯣꯏꯅ ꯌꯦꯡꯂꯛꯏ꯫ ꯅꯣꯡꯁꯨ ꯉꯥꯟꯒꯗꯧꯔꯤ, ꯑꯗꯨꯅ ꯀꯨꯏꯊꯕꯁꯨ ꯌꯥꯔꯣꯏꯗꯕꯅꯤꯅ ꯌꯥꯝ ꯊꯨꯅ ꯌꯦꯡꯂꯛꯏ꯫ ꯃꯊꯪ ꯃꯊꯪ ꯌꯦꯡꯂꯛꯄꯗ ꯎꯔꯦ, ꯀꯥꯆꯤꯟ ꯑꯣꯏꯔꯞꯅ ꯃꯥꯒꯤ ꯃꯄꯥꯒꯤ ꯂꯨꯔꯦꯜ ꯌꯥꯜꯂꯤꯕꯗꯨ꯫ ꯆꯦꯟꯁꯤꯜꯂꯤ ꯊꯨꯅ, ꯑꯗꯨꯒ ꯂꯨꯔꯦꯜ ꯑꯗꯨꯕꯨ ꯊꯥꯞ ꯄꯥꯏꯖ ꯌꯦꯡꯖꯩ꯫ "ꯏꯄꯥ ꯅꯤꯡꯊꯧ!" ꯃꯄꯥ ꯅꯤꯡꯊꯧꯒꯤ ꯁꯛꯇꯝ ꯑꯗꯨ ꯎꯖꯕꯗ ꯏꯔꯩꯅꯨ ꯃꯄꯤ ꯇꯥꯔꯛꯈꯤꯕ ꯈꯪꯍꯧꯗ꯭ꯔꯦ꯫ ꯃꯗꯨꯒꯤ ꯍꯦꯛ ꯅꯥꯀꯟꯗ ꯃꯃꯥ ꯂꯩꯃꯒꯤ ꯂꯨꯔꯦꯜꯁꯨ ꯌꯥꯟꯗꯨꯅ ꯂꯩꯔꯝꯂꯦ꯫ ꯏꯔꯩꯅꯨ ꯑꯅꯤꯗꯨ ꯆꯦꯠꯅ ꯀꯣꯟꯁꯤꯟꯖꯩ꯫ "ꯏꯃꯥ ꯂꯩꯃ, ꯏꯄꯥ ꯅꯤꯡꯊꯧ!" ꯑꯁꯤꯇꯅꯤ ꯍꯥꯏꯈꯤꯕꯗꯨ, ꯑꯗꯨꯒ ꯍꯤꯛꯅ ꯍꯤꯛꯅ ꯀꯞꯂꯛꯂꯦ꯫ ꯍꯥꯏꯅꯤꯡꯕ ꯋꯥꯍꯩꯗꯤ ꯀꯌꯥ ꯑꯃꯅꯤ, ꯑꯗꯨꯕꯨ ꯆꯤꯟꯕꯥꯜ ꯊꯣꯛꯅ ꯍꯥꯏꯖꯕꯗꯤ ꯉꯝꯖꯗ꯭ꯔꯦ꯫ ꯊꯃꯣꯏꯗ ꯐꯨꯝꯂꯤꯕ ꯑꯋꯥꯕ ꯀꯌꯥꯗꯨ ꯇꯝꯖꯅꯤꯡꯏ ꯃꯈꯣꯏꯗ, ꯑꯗꯨꯕꯨ ꯇꯥꯕꯤꯅꯕꯗꯤ ꯂꯩꯇ, ꯀꯔꯝ ꯇꯝꯂꯨꯅꯤ? "ꯏꯃꯥ ꯂꯩꯃ, ꯏꯄꯥ ꯅꯤꯡꯊꯧ, ꯅꯆꯥ ꯑꯩꯗꯤ ꯋꯥꯔꯦꯗ꯫ ꯊꯥꯕꯣꯡ ꯃꯁꯤꯡ ꯀꯌꯥ ꯌꯥꯝꯂꯦ꯫ ꯄꯂꯦꯝ ꯄꯟꯊꯧ ꯑꯅꯤꯒꯤ ꯁꯛꯇꯝ ꯑꯁꯤ ꯎꯔꯛꯇꯕ, ꯏꯃꯥ ꯏꯄꯥ ꯑꯅꯤꯒꯤ ꯃꯪꯁꯥꯛ ꯑꯁꯦ ꯅꯆꯥꯅ ꯄꯨꯗꯨꯅ ꯑꯃꯨꯛꯇꯪ ꯑꯣꯏꯔꯕꯁꯨ ꯏꯄꯥꯝ ꯂꯝꯗꯝꯗ ꯆꯠꯆꯕ ꯉꯝꯕ ꯑꯣꯏꯖꯒꯦꯀꯣ꯫" ꯍꯥꯏꯅ ꯍꯥꯏꯅ ꯍꯤꯛꯅ ꯍꯤꯛꯅ ꯀꯞꯆꯩ꯫ ꯀꯨꯏꯊꯕ ꯅꯠꯇ꯭ꯔꯤ ꯃꯇꯝꯗꯣ꯫ ꯇꯥꯟꯖꯥꯗꯨꯗꯅꯤ ꯂꯩꯃꯍꯜꯅ ꯊꯨꯅ ꯆꯦꯜꯂꯛꯇꯨꯅ ꯍꯥꯏꯔꯛꯄꯗꯨ, "ꯏꯅꯥꯎꯇꯣꯝꯕꯤ, ꯊꯣꯛꯂꯛꯂꯣ, ꯆꯦꯜꯂꯁꯤ꯫ ꯄꯥꯎ ꯑꯁꯤ ꯂꯥꯏꯅꯤꯡꯊꯧ ꯅꯥꯀꯣꯡ ꯌꯧꯈ꯭ꯔꯦ꯫ ꯊꯋꯥꯏ ꯍꯤꯡꯅꯅꯕ ꯆꯦꯜꯍꯧꯔꯁꯤ꯫ ꯑꯩꯈꯣꯏ ꯑꯅꯤꯒꯤ ꯆꯦꯟꯐꯝ ꯂꯩꯔꯔꯣꯏ꯫ ꯏꯅꯥꯏ ꯃꯌꯥꯝ ꯑꯃ ꯌꯣꯝꯁꯤꯟꯗꯨꯅ ꯂꯩꯈ꯭ꯔꯦ꯫ ꯑꯩꯗꯤ ꯍꯤꯡꯂꯔꯣꯏꯗꯣ꯫ ꯊꯣꯛꯂꯛꯂꯣ ꯊꯨꯅ꯫" ꯄꯦꯟꯅ ꯀꯣꯟꯖꯕ ꯐꯥꯎ ꯐꯪꯂꯝꯗꯦ ꯃꯃꯥ ꯂꯩꯃ ꯃꯄꯥ ꯅꯤꯡꯊꯧ ꯑꯅꯤꯕꯨ꯫ ꯃꯐꯝꯗꯨꯗ ꯑꯗꯨꯝ ꯊꯅꯝꯂꯦ꯫ ꯑꯗꯨꯒ ꯊꯨꯅ ꯊꯣꯛꯂꯛꯏ꯫ ꯃꯄꯥꯟꯗ ꯎꯔꯤ, ꯂꯥꯞꯇꯛꯅ ꯃꯩꯍꯨꯝ ꯋꯥꯡꯅ ꯋꯥꯡꯅ ꯊꯥꯡꯒꯠꯇꯨꯅ ꯃꯈꯣꯏ ꯃꯌꯥꯝ ꯑꯃ ꯃꯈꯣꯏꯅ ꯂꯩꯕ ꯃꯥꯏꯀꯩꯔꯣꯝꯗ ꯂꯥꯛꯂꯤꯕꯗꯨ, ꯃꯗꯨ ꯎꯕꯗ ꯏꯔꯩꯅꯨ ꯑꯃꯗꯤ ꯂꯩꯃꯍꯜ ꯃꯈꯨꯠ ꯆꯦꯠꯅ ꯁꯝꯅꯈ꯭ꯔꯦ, ꯑꯗꯨꯒ ꯃꯥꯏꯀꯩ ꯈꯪꯗ ꯆꯦꯟꯈ꯭ꯔꯦ꯫